ꯑꯍꯥꯟꯕꯃꯛꯇꯗ ꯄꯨꯝꯅꯃꯛꯄꯨ ꯈꯨꯔꯨꯝꯖꯔꯤ꯫ ꯑꯩꯒꯤ ꯃꯤꯡ ꯂꯧꯔꯦꯝꯕꯝ ꯃꯍꯦꯁꯣꯔ ꯃꯩꯇꯩ, ꯆꯔꯥꯡꯄꯥꯠ ꯃꯅꯤꯡ ꯂꯩꯀꯥꯏ꯫ ꯃꯃꯤ ꯇꯤꯚꯤꯅ ꯄꯥꯡꯊꯣꯛꯂꯤꯕ ꯁꯩꯗꯤꯟꯅꯐꯝ ꯍꯥꯏꯔꯤꯕ ꯊꯧꯔꯝ ꯑꯁꯤꯗ ꯃꯩꯇꯩ ꯏꯁꯩꯒꯤ ꯑꯣꯏꯅ ꯑꯩꯍꯥꯛꯁꯨ ꯁꯔꯨꯛ ꯌꯥꯖꯒꯅꯤ꯫ ꯃꯤꯌꯥꯝꯁꯨ ꯚꯤꯗꯤꯑꯣ ꯀꯣꯜꯒꯤ ꯈꯨꯠꯊꯥꯡꯗ ꯁꯔꯨꯛ ꯌꯥꯃꯤꯟꯅꯁꯤ ꯍꯥꯏꯅ ꯃꯤꯌꯥꯝ ꯃꯐꯝꯗ ꯍꯟꯅ ꯍꯟꯅ ꯈꯨꯔꯨꯝꯖꯔꯤ꯫ ꯑꯍꯥꯟꯕꯃꯛꯇꯗ ꯄꯨꯝꯅꯃꯛꯄꯨ ꯏꯀꯣꯛ ꯅꯣꯟꯅ ꯈꯨꯔꯨꯝꯖꯔꯤ꯫ ꯑꯩꯒꯤ ꯃꯤꯡ ꯂꯥꯏꯔꯦꯟꯖꯝ ꯃꯆꯥ ꯃꯩꯇꯩ, ꯂꯤꯂꯣꯡ ꯆꯥꯖꯤꯡ ꯑꯋꯥꯡ ꯂꯩꯀꯥꯏ꯫ ꯉꯁꯤ ꯃꯃꯤ ꯇꯤꯚꯤꯅ ꯁꯤꯟꯕꯤꯔꯤꯕ ꯏꯁꯩ ꯁꯩꯗꯤꯟꯅꯕꯒꯤ ꯊꯧꯔꯝ ꯑꯁꯤꯗ, ꯃꯩꯇꯩ ꯏꯁꯩꯒꯤ ꯑꯣꯏꯕ ꯈꯟꯅ ꯅꯩꯅꯕꯒꯤ ꯊꯧꯔꯝ ꯑꯁꯤꯗ ꯑꯩꯍꯥꯛꯁꯨ ꯁꯔꯨꯛ ꯌꯥꯖꯒꯅꯤ꯫ ꯑꯗꯨꯒ ꯂꯩꯕꯥꯛ ꯃꯤꯌꯥꯝ ꯑꯁꯤꯗ ꯂꯩꯔꯤꯕ ꯏꯅꯥꯠ ꯅꯨꯡꯁꯤꯕꯤꯕ ꯃꯤꯌꯥꯝ ꯄꯨꯝꯅꯃꯛꯅ ꯚꯤꯗꯤꯑꯣ ꯀꯣꯜꯒꯤ ꯈꯨꯠꯊꯥꯡꯗ ꯊꯧꯔꯝ ꯑꯁꯤꯕꯨ ꯁꯔꯨꯛ ꯌꯥꯕꯤꯌꯨ ꯍꯥꯏꯅ ꯍꯟꯅ ꯍꯟꯅ ꯈꯨꯔꯨꯝꯖꯔꯤ꯫ ꯃꯌꯥꯝ ꯄꯨꯝꯅꯃꯛꯄꯨ ꯈꯨꯔꯨꯝꯖꯔꯤ꯫ ꯑꯩ ꯍꯪꯂꯦꯝ ꯁꯨꯔꯖꯤꯠ, ꯎꯂꯧ ꯃꯌꯥꯏ ꯂꯩꯀꯥꯏ꯫ ꯃꯃꯤ ꯇꯤꯚꯤꯅ ꯁꯤꯟꯕꯤꯔꯤꯕ ꯁꯩꯗꯤꯟꯅꯐꯝ ꯍꯥꯏꯔꯤꯕ ꯊꯧꯔꯝ ꯑꯁꯤꯗ ꯃꯤꯇꯩ ꯏꯁꯩ ꯈꯟꯅ ꯅꯩꯅꯕꯒꯤꯗꯃꯛ ꯑꯩꯍꯥꯛꯁꯨ ꯁꯔꯨꯛ ꯌꯥꯖꯔꯤ꯫ ꯊꯧꯔꯝ ꯑꯁꯤꯗ ꯚꯤꯗꯤꯑꯣ ꯀꯣꯜꯒꯤ ꯈꯨꯠꯊꯥꯡꯗ ꯃꯌꯥꯝ ꯄꯨꯝꯅꯃꯛꯁꯨ ꯁꯔꯨꯛ ꯌꯥꯃꯤꯟꯅꯁꯤ ꯍꯥꯏꯅ ꯍꯟꯅ ꯍꯟꯅ ꯈꯨꯔꯨꯝꯖꯔꯤ꯫ ꯀꯔꯤꯒꯤꯗꯃꯛꯇ ꯂꯥꯛꯂꯤꯕꯅꯣ?